ꯃꯌꯥꯝꯕꯨ ꯇꯔꯥꯝꯅ ꯑꯣꯛꯆꯔꯤ ꯅꯍꯥꯛꯅ ꯏꯁꯣꯔꯕꯨ ꯏꯀꯥꯏ ꯈꯨꯝꯅꯕꯒꯨꯝ ꯅꯍꯥꯛꯀꯤ ꯅꯃꯥ ꯅꯄꯥꯕꯨꯁꯨ ꯏꯀꯥꯏ ꯈꯨꯝꯅꯕꯤꯌꯨ ꯉꯁꯤꯒꯤ ꯑꯩꯒꯤ ꯏꯟꯁꯥꯡꯁꯤ ꯈꯔꯗꯤ ꯍꯥꯎꯒꯗꯧ ꯃꯥꯜꯂꯦ ꯁꯔꯦꯡ ꯊꯣꯡꯕꯅꯤ ꯏꯟꯁꯥꯡ ꯑꯁꯤꯕꯨ ꯆꯥꯔꯧ ꯍꯥꯏꯔꯤꯕ ꯏꯆꯥꯅꯨꯄꯤꯁꯤꯒꯤ ꯃꯤꯡꯅ ꯀꯤꯔꯟ ꯀꯨꯃꯥꯔꯤ ꯏꯆꯥꯅꯨꯄꯤꯁꯤꯅ ꯆꯥꯔꯧ ꯍꯥꯏꯕꯗꯒꯤ ꯑꯩ ꯁꯔꯦꯡꯁꯤ ꯆꯥꯖꯕꯅꯤ ꯏꯆꯥꯅꯨꯄꯤꯁꯤꯒꯤ ꯃꯦꯁꯦꯖ ꯑꯝꯇꯪ ꯑꯩ ꯄꯥꯊꯣꯛꯆꯒꯦ ꯄꯥꯕꯨꯡ ꯌꯥꯔꯗꯤ ꯁꯔꯦꯡ ꯊꯣꯡꯕ ꯑꯝꯇ ꯆꯥꯕꯤꯔꯛꯎ ꯑꯗꯨꯒ ꯊꯣꯡꯕꯒꯤ ꯅꯤꯌꯣꯝꯗꯨꯒ ꯎꯠꯄꯤꯔꯛꯎ ꯑꯩꯅ ꯊꯣꯡꯕꯗꯤ ꯍꯩꯇꯦ ꯑꯗꯨꯒꯤꯅꯤ ꯍꯥꯏ ꯑꯗꯨ ꯏꯆꯥꯅꯨꯄꯤꯅ ꯍꯥꯏꯕꯒꯤ ꯃꯇꯨꯡ ꯏꯟꯅ ꯁꯔꯦꯡꯁꯦ ꯉꯁꯤꯁꯤ ꯆꯥꯖꯔꯦ ꯑꯗꯨ ꯊꯣꯡꯕꯁꯨ ꯏꯆꯥꯅꯨꯄꯤꯅ ꯍꯥꯏꯕꯤꯔꯛꯄꯒꯤ ꯃꯇꯨꯡ ꯏꯟꯅ ꯔꯦꯀꯣꯔꯗꯤꯡꯁꯦ ꯇꯧꯖꯍꯧꯏ ꯑꯗꯨꯕꯨ ꯃꯨꯛꯕꯥꯡꯁꯤꯒ ꯄꯨꯟꯅ ꯊꯥꯒꯠꯄꯗ ꯈꯖꯤꯛꯇꯪ ꯁꯥꯡꯃꯟꯒꯗ꯭ꯔꯥ ꯍꯥꯏꯅ ꯈꯟꯕꯗꯒꯤ ꯊꯣꯡꯕꯒꯤ ꯅꯤꯌꯣꯝꯁꯤꯃꯗꯤ ꯀꯣꯟꯅ ꯊꯥꯒꯠꯆꯔꯒꯦꯅ ꯑꯩ ꯈꯜꯂꯦ ꯑꯗꯣ ꯀꯣꯟꯅ ꯊꯥꯒꯠꯄ ꯍꯥꯏꯁꯦ ꯑꯩꯈꯣꯏ ꯍꯌꯦꯡꯁꯤꯃ ꯋꯥꯔꯤ ꯇꯥꯃꯤꯟꯅꯔꯁꯤ ꯑꯗꯨꯒ ꯍꯥꯡꯆꯤꯠꯁꯦ ꯃꯁꯤ ꯑꯩ ꯊꯣꯡꯕꯒꯤ ꯅꯤꯌꯣꯝꯁꯤ ꯎꯠꯆꯔꯒꯦ ꯃꯌꯥꯝꯁꯨ ꯑꯗꯨꯝ ꯌꯦꯡꯕꯤꯍꯧ ꯁꯔꯦꯡ ꯊꯣꯡꯕꯒꯤ ꯅꯤꯌꯣꯝꯁꯤ ꯀꯔꯝꯍꯥꯏꯅ ꯇꯧꯕꯒꯦ ꯍꯥꯏꯕꯗꯣ ꯇꯣꯉꯥꯟꯕ ꯅꯤꯌꯣꯝ ꯑꯃꯗ ꯑꯗꯨꯝ ꯊꯣꯡꯉꯤ ꯑꯗꯨꯗꯤ ꯏꯆꯥꯅꯨꯄꯤ ꯀꯤꯔꯟ ꯀꯨꯃꯥꯔꯤꯒꯤ ꯏꯟꯁꯥꯡꯁꯤ ꯆꯥꯕ ꯍꯧꯔꯒꯦ ꯍꯥꯡꯆꯤꯠ ꯂꯩꯕꯥꯛ ꯄꯣꯛꯄ ꯅꯨꯃꯤꯠꯁꯤ ꯑꯩ ꯁꯔꯦꯡ ꯊꯣꯡꯕ ꯊꯥꯒꯠꯆꯔꯒꯦ ꯍꯥꯎꯔꯦ ꯌꯥꯝꯅ ꯀꯤꯔꯟ ꯀꯨꯃꯥꯔꯤꯒꯤ ꯗꯥꯎꯅꯔ ꯀꯩꯅꯣ ꯉꯁꯤ ꯏꯟꯁꯥꯡꯁꯤ ꯌꯥꯝ ꯍꯥꯎꯋꯦ
ꯌꯥꯝꯅ ꯀꯨꯏꯔꯦ ꯏꯆꯥꯅꯨꯄꯤꯅ ꯁꯔꯦꯡ ꯆꯥꯔꯛꯎ ꯍꯥꯏꯔꯤꯕꯁꯤ ꯑꯗꯨꯕꯨ ꯄꯥꯕꯨꯡꯅ ꯁꯤꯟꯕ ꯂꯥꯡꯕ ꯉꯝꯗꯕꯗꯒꯤ ꯁꯨꯝ ꯌꯩꯊꯔꯒ ꯊꯝꯕ ꯍꯥꯏꯇꯥꯔꯦ ꯑꯗꯨ ꯉꯁꯤꯗꯤ ꯆꯥꯖꯔꯦ
Lore Kiran Kumarigi sarengsi yam hauna chare pabung Kiran Kumar su nungai phabo yo pa na ke tawjaruba ningjaruba khudimmak kanaba phangbo yo nangna pabung da yang hawa ma chahanbagi ngasigidamaktadi aigi chanupi Kiran Kumari amasung yengbiba khudimmakpu bidai lugjanaba nolukjage bye.